ꯈꯨꯔꯨꯝꯖꯔꯤ ꯃꯌꯥꯝꯕꯨ ꯑꯃꯨꯛꯀ ꯍꯟꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ ꯑꯩꯒꯤ ꯃꯃꯥꯡꯒꯤ ꯕ꯭ꯂꯣꯛ ꯀꯩꯀꯩ ꯁꯦꯝꯈꯤꯕꯗꯀꯣ ꯉꯁꯥꯏꯒꯤ ꯃꯨꯛꯕꯥꯡ ꯇꯧꯕꯤꯔꯛꯑꯣ ꯍꯥꯏꯕꯁꯦ ꯈꯔ ꯑꯗꯨꯝ ꯌꯥꯎꯋꯦꯕ ꯑꯗ ꯑꯩꯒꯤ ꯆꯦꯅꯦꯜꯁꯦ ꯃꯨꯛꯕꯥꯡꯃꯛꯇꯤ ꯅꯠꯇꯕꯅꯤꯅꯅꯦ ꯑꯩꯁꯦ ꯍꯩꯕꯗꯤ ꯈꯔ ꯋꯥꯠꯂꯦ ꯑꯗꯣ ꯉꯁꯤ ꯑꯩꯁꯦ ꯌꯥꯅꯕꯗꯤ ꯑꯩꯅ ꯍꯣꯠꯅꯖꯔꯤꯕꯅꯦꯕꯀꯣ ꯆꯥꯛꯁꯦ ꯐꯖꯅ ꯊꯣꯡꯖꯔꯦ ꯑꯗꯒꯤꯗꯤ ꯊꯕꯤ ꯁꯣꯏꯖꯤꯟꯖꯔꯦ ꯑꯗꯨꯒ ꯁꯤꯒꯤ ꯑꯅꯤꯁꯤꯅꯦꯕ ꯑꯩꯈꯣꯏꯒꯤ ꯉꯁꯤꯒꯤ ꯏꯁꯄꯤꯁꯦꯜꯁꯦꯀꯣ ꯑꯅꯤꯃꯛꯁꯦ ꯌꯨꯝꯗꯒꯤ ꯊꯥꯕꯤꯔꯛꯄ ꯉꯥꯛꯇꯅꯦ ꯁꯤꯅ ꯀꯦꯟꯇ ꯂꯥꯛꯄꯗꯣꯀꯣ ꯈꯪꯕꯤꯔꯦꯗꯅ ꯃꯤ ꯈꯔꯅ ꯀꯧꯇꯥ ꯉꯥꯁꯨ ꯍꯥꯏꯕꯅꯦ ꯈꯔ ꯑꯃꯅ ꯉꯥ ꯀꯧꯇꯥꯁꯨ ꯍꯥꯏꯕꯅꯦ ꯍꯥꯏꯅꯕ ꯃꯐꯝꯗꯨꯒꯤ ꯑꯗꯨꯝ ꯈꯪꯕꯤꯔꯣ ꯑꯗꯨꯒ ꯁꯤꯒꯤꯁꯤꯅ ꯃꯤꯃꯤꯒ ꯀꯪꯂꯥ ꯕꯨꯖꯤꯌꯥꯒ ꯇꯧꯕ ꯁꯤꯡꯖꯨꯅꯦ ꯑꯗꯨꯅ ꯑꯩ ꯃꯇꯝ ꯃꯥꯡꯍꯟꯗꯕꯤꯗ ꯆꯥꯕꯁꯦ ꯍꯧꯖꯤꯟꯖꯔꯛꯑꯒꯦ ꯑꯗꯨꯗꯤ ꯑꯩꯒꯤꯗꯤ ꯑꯦꯁ ꯌꯨꯖꯨꯋꯦꯜ ꯁꯤꯡꯖꯨꯗꯒꯤ ꯍꯥꯟꯅ ꯍꯧꯖꯒꯦ ꯑꯩꯒꯤꯗꯤ ꯑꯂꯨ ꯍꯥꯞꯄꯁꯦ ꯄꯥꯝꯖꯩꯌꯦꯕꯀꯣ ꯑꯗꯨꯅ ꯑꯂꯨ ꯍꯥꯞꯄꯒ ꯊꯣꯡꯖꯔꯦ ꯑꯗꯨꯒ ꯑꯩꯅ ꯉꯁꯤ ꯁꯦꯠꯑꯞꯁꯦꯀꯣ ꯄꯨꯈꯝꯁꯦ ꯌꯥꯝ ꯍꯥꯡꯅ ꯎꯕꯁꯦ ꯎꯍꯟꯅꯤꯡꯗꯕꯒꯤ ꯂꯣꯏꯅ ꯍꯥꯞꯄꯒ ꯄꯤꯛ ꯊꯜꯍꯟꯒꯦ ꯀꯥꯏꯅ ꯑꯩꯅ ꯈꯟꯕ ꯑꯃ ꯂꯩꯖꯔꯒ ꯇꯧꯈꯤꯕꯅꯤꯀꯣ ꯑꯗꯨꯅ ꯏꯟꯁꯥꯡꯁꯦ ꯑꯃꯨꯛ ꯑꯩ ꯍꯥꯎꯕ꯭ꯔꯥ ꯌꯦꯡꯖꯔꯛꯑꯒꯦ ꯉꯁꯤꯗꯤ ꯌꯨꯝꯒꯤ ꯃꯍꯥꯎ ꯊꯣꯛꯂꯛꯑꯦ ꯃꯨꯛꯕꯥꯡ ꯇꯧꯔꯗꯤ ꯋꯥ ꯌꯥꯝ ꯉꯥꯡꯗꯕꯤꯗ ꯆꯥꯒꯗꯕꯅꯦ ꯍꯥꯏꯕꯗꯣ ꯑꯗꯨ ꯑꯩ ꯐꯣꯂꯣ ꯇꯧꯖꯕꯅꯤꯀꯣ ꯑꯗꯨꯒ ꯑꯩꯅ ꯊꯣꯡꯖꯔꯤꯕꯁꯤꯅ ꯀꯧꯇꯥꯗꯣ ꯑꯄꯤꯛꯄ ꯀꯧꯇꯥꯗꯨꯅꯦꯀꯣ ꯑꯆꯧꯕ ꯀꯧꯇꯥꯒꯤ ꯃꯅꯝꯗꯣ ꯌꯥꯝ ꯀꯜꯂꯦꯕ ꯑꯩꯉꯣꯟꯗ ꯑꯩ ꯀꯌꯥ ꯍꯩꯅꯖꯗꯦꯕ ꯑꯗꯨꯒ ꯑꯄꯤꯛꯄꯁꯤꯅ ꯃꯅꯝꯗꯣ ꯑꯩꯉꯣꯟꯗ ꯀꯟꯗꯕꯅꯤꯅ ꯑꯄꯤꯛꯄꯁꯤꯅ ꯑꯗꯨꯝ ꯍꯥꯎꯖꯩ ꯑꯩꯒꯤꯗꯤ
ꯁꯤꯡꯖꯨꯁꯨ ꯏꯟꯖꯥꯡꯁꯨ ꯂꯩꯔꯤ ꯏꯊꯟ ꯆꯥꯕꯅꯤꯅꯅꯦ ꯑꯗꯨꯝ ꯍꯦꯛꯇ ꯌꯥꯗꯦꯕ ꯈꯔ ꯂꯦꯝꯃꯤ ꯍꯣꯔꯦꯟ ꯆꯥꯗꯣꯏꯅꯤ ꯃꯨꯛꯕꯥꯡꯁꯦ ꯃꯥꯟꯅꯕꯅ ꯈꯔ ꯌꯥꯝ ꯇꯧꯕꯗ ꯑꯩ ꯍꯣꯔꯦꯟ ꯑꯥꯐꯇꯔꯅꯨꯟ ꯆꯠꯄ ꯉꯝꯃꯣꯏꯗꯣꯏꯔꯥ ꯈꯪꯄꯣꯟꯇꯦꯀꯣ ꯃꯨꯛꯕꯥꯡ ꯑꯣꯏꯅ ꯁꯦꯝꯕꯅꯤꯅꯅꯦꯀꯣ ꯃꯣꯔꯣꯛ ꯁꯥꯔꯒ ꯑꯃꯨꯛ ꯍꯣꯔꯦꯟ ꯁꯤ ꯆꯥꯕ ꯉꯝꯗ꯭ꯔꯗꯤꯅ ꯑꯃꯨꯛ ꯈꯜꯂꯦ ꯑꯩꯅ ꯇꯧꯔꯤꯁꯦ ꯑꯗꯨꯒ ꯆꯥꯛ ꯆꯥꯕ ꯀꯥꯟꯗ ꯃꯈꯣꯟ ꯌꯥꯝ ꯊꯣꯛꯄꯁꯦ ꯑꯩꯗꯤ ꯏꯀꯥꯏꯖꯩꯑꯕ ꯑꯃꯈꯛ ꯆꯤꯡꯒꯠ ꯆꯤꯡꯖ ꯌꯥꯝ ꯃꯈꯣꯟ ꯊꯣꯛꯄꯗꯣ ꯑꯗꯨꯁꯨ ꯑꯩꯁꯦ ꯍꯩꯅꯗꯕ ꯃꯣꯔꯣꯛꯀꯁꯦ ꯌꯥꯝ ꯌꯦꯡꯉ ꯊꯥꯛꯆꯔꯤꯅꯦ ꯑꯩ ꯍꯣꯔꯦꯟ ꯃꯤ ꯃꯃꯥꯡꯗ ꯑꯟꯋꯥꯟꯇꯦꯠ ꯅꯣꯏꯁ ꯌꯥꯝ ꯊꯣꯛꯇꯅꯕꯅ ꯁꯤꯗꯗꯤ ꯁꯝꯇꯥꯏꯝꯁ ꯆꯥꯅꯤꯡꯕ ꯀꯥꯟꯗ ꯑꯩꯅ ꯋꯥꯏ ꯂꯩꯔꯒꯕꯨꯗꯤ ꯆꯥꯏꯌꯦꯕꯀꯣ ꯑꯗꯨꯇꯥꯔꯁꯨ ꯈꯤꯇꯪꯗꯤ ꯈꯦꯠꯅꯩ ꯃꯍꯥꯎꯁꯦ ꯀꯣꯕꯤꯁꯦ ꯍꯥꯏꯕꯁꯦ ꯃꯇꯝ ꯌꯥꯝ ꯆꯪꯉꯦ ꯂꯣꯏꯗꯤ ꯂꯣꯏꯗꯣꯔꯦ ꯎꯆꯤꯟ ꯅꯥꯆꯤꯟꯅ ꯁꯤꯒꯤ ꯆꯥꯛꯀ ꯁꯤꯡꯖꯨꯒꯒꯤ ꯏꯟꯇꯔꯐꯦꯁ ꯑꯃ ꯂꯩꯔꯤꯁꯦ ꯂꯧꯊꯣꯛꯀꯦ ꯌꯦꯡꯕꯗꯗꯤ ꯐꯖꯔꯦ ꯆꯟꯗꯣꯏꯔꯥꯗꯤ ꯈꯪꯗꯦꯀꯣ ꯄꯨꯛꯇꯤ ꯄꯣꯛꯈꯥꯏꯔꯦ ꯑꯗ ꯁꯤꯠ ꯅꯥꯟꯅ ꯆꯥꯅꯤꯡꯕꯗꯣ ꯃꯣꯏ ꯃꯌꯥꯡ ꯀꯣꯕꯤꯁꯤꯗꯤ ꯁꯦꯠꯄ ꯌꯥꯝ ꯋꯥꯏꯑꯦ ꯇꯣꯛꯑ ꯑꯗꯨꯝ ꯆꯤꯛꯑꯒꯦ ꯁꯦꯠꯄ ꯌꯥꯗ꯭ꯔꯦ ꯅꯨꯡꯉꯥꯏꯇꯦꯗ ꯄꯨꯛ ꯊꯜꯂꯦ
ꯏꯊꯟ ꯊꯛꯄꯅꯤꯅ ꯑꯗꯨꯝ ꯁꯨꯃꯥꯏꯅ ꯊꯛꯑꯒꯦꯀꯣ ꯁꯤ ꯌꯧꯁꯜꯂꯛꯑꯗꯤ ꯑꯩ ꯆꯠꯅꯤꯡꯉꯔꯣꯏꯀꯣ ꯁꯦꯀꯦꯟ ꯍꯥꯐꯁꯦ ꯑꯃꯨꯛꯇꯪꯒ ꯊꯛꯈꯤꯒꯦ ꯑꯗꯨꯗꯤ ꯑꯩꯒꯤ ꯑꯣꯏꯅꯗꯤ ꯑꯩꯒꯤ ꯃꯨꯛꯕꯥꯡꯁꯦ ꯁꯛꯁꯦꯁꯐꯨꯜꯂꯤ ꯀꯝꯄ꯭ꯂꯤꯇꯦꯠ ꯑꯣꯏꯔꯦ ꯍꯥꯏꯅ ꯑꯩ ꯂꯧꯖꯩꯀꯣ ꯃꯌꯥꯝꯅ ꯑꯩ ꯃꯨꯛꯕꯥꯡꯁꯦ ꯑꯗꯨꯝ ꯑꯩꯒꯤ ꯖꯣꯟꯔꯥ ꯅꯠꯇꯕꯅꯤꯅꯀꯣ ꯁꯦꯝꯗꯣꯛꯀꯗꯕ ꯂꯩꯕ ꯄꯥꯔꯠ ꯀꯣ ꯂꯥꯏꯇꯤꯡꯒꯤ ꯑꯣꯏꯒꯦꯔꯥ ꯅꯠꯇ꯭ꯔꯒ ꯑꯩꯒꯤ ꯆꯥꯕꯒꯤ ꯁ꯭ꯄꯤꯠ ꯑꯣꯏꯒꯦꯔꯥ ꯑꯦꯅꯤꯊꯤꯡ ꯑꯦꯅꯤ ꯁꯖꯦꯁꯟ ꯂꯩꯇꯥꯔꯗꯤ ꯁꯨꯡꯁꯣꯏ ꯁꯣꯏꯗꯅ ꯑꯗꯨꯝ ꯍꯥꯞꯄꯤꯔꯝꯃꯣ ꯑꯗꯨꯒ ꯃꯨꯛꯕꯥꯡ ꯇꯧꯕꯁꯦ ꯂꯥꯏꯗꯦꯀꯣ ꯃꯨꯛꯕꯥꯡ ꯇꯧꯕꯁꯦ ꯂꯥꯏꯗꯦ ꯁꯤ ꯍꯥꯏꯔꯒ ꯂꯣꯏꯁꯤꯟꯖꯔꯒꯦ ꯚꯤꯗꯤꯑꯣ ꯑꯁꯦ ꯏꯍꯥꯟ ꯍꯥꯟꯅ ꯊꯦꯡꯅꯔꯤꯕ ꯑꯣꯏꯕꯤꯔꯒꯗꯤ ꯁꯨꯡꯁꯣꯏ ꯁꯣꯏꯗꯅ ꯂꯥꯏꯛ ꯇꯧꯁꯟꯕꯤꯔꯝꯃꯣ ꯁꯤꯌꯔꯁꯨ ꯇꯧꯁꯟꯕꯤꯔꯝꯃꯣ ꯑꯗꯨꯒ ꯃꯊꯪꯒꯤ ꯚꯤꯗꯤꯑꯣ ꯑꯃꯗ ꯑꯃꯨꯛ ꯊꯦꯡꯅꯔꯁꯤ ꯃꯌꯥꯝꯗꯒꯤ ꯀꯥꯏꯅꯅꯕ ꯌꯥꯊꯪ ꯅꯤꯖꯔꯤ ꯕꯥꯏ ꯕꯥꯏ